ꯃꯌꯥꯝ ꯍꯧꯖꯤꯛ ꯑꯩꯅ ꯂꯩꯔꯤꯕ ꯌꯨꯝꯁꯤ ꯑꯩꯈꯣꯏꯒꯤ ꯍꯟꯗꯛ ꯆꯍꯤꯒꯤ ꯑꯣꯏꯅ ꯂꯤꯁꯤꯄ꯭ꯔꯤꯌꯥ ꯐꯦꯂꯣꯁꯤꯞꯀꯤ ꯃꯈꯥꯗ ꯍꯥꯏꯕ ꯇꯥꯔꯦ ꯂꯤꯁꯤꯄ꯭ꯔꯤꯌꯥ ꯐꯥꯎꯟꯗꯦꯁꯟꯒꯤ ꯃꯈꯥꯗ ꯍꯥꯏꯇꯦꯛ ꯃꯦꯗꯤꯀꯦꯜ ꯀꯣꯂꯦꯖꯇ ꯃꯦꯗꯤꯀꯦꯜ ꯂꯥꯏꯟꯗ ꯑꯩꯈꯣꯏꯒꯤ ꯑꯣꯞꯇꯣꯃꯦꯇ꯭ꯔꯤ ꯇꯝꯅꯕ ꯈꯜꯂꯕ ꯍꯥꯏꯕ ꯇꯥꯔꯦ ꯑꯩꯒꯤ ꯏꯆꯥꯅꯨꯄꯤ ꯔꯤꯌꯥ ꯊꯣꯛꯆꯨꯝꯒꯤ ꯌꯨꯝꯗꯅꯤ ꯃꯥꯒꯤ ꯅꯥꯀꯟꯗ ꯂꯩꯔꯤꯕ ꯅꯨꯄꯤꯁꯤꯅ ꯃꯥꯒꯤ ꯑꯄꯣꯛꯄꯤ ꯃꯃꯥꯅꯤ ꯍꯥꯏꯕ ꯇꯥꯔꯦ ꯑꯗꯣ ꯉꯁꯤ ꯑꯩꯈꯣꯏꯅ ꯎꯅꯖꯒꯗꯧꯔꯤꯕꯁꯤ ꯑꯩꯈꯣꯏꯒꯤ ꯃꯔꯨꯑꯣꯏꯅ ꯔꯤꯌꯥꯅ ꯁꯨꯃꯥꯏꯅ ꯑꯩꯈꯣꯏꯒꯤ ꯅꯪꯅ ꯀ꯭ꯂꯥꯁ 11, 12ꯀ ꯀꯥꯔꯛꯄ ꯃꯇꯝꯗꯒ ꯅꯪ ꯁꯨꯃꯥꯏꯅ ꯃꯄꯥꯟ ꯂꯝꯗ ꯆꯠꯂꯒ ꯂꯥꯏꯔꯤꯛ ꯇꯝꯕ ꯐꯪꯅꯤ ꯑꯗꯣ ꯂꯥꯏꯔꯤꯛ ꯇꯝꯕ ꯆꯠꯀꯗꯧꯔꯤꯁꯤꯁꯨ ꯑꯃꯨꯛ ꯃꯦꯗꯤꯀꯦꯜ ꯀꯣꯂꯦꯖꯇꯒ ꯁꯨꯃꯥꯏꯅ ꯇꯝꯅꯤꯒ ꯅꯪ ꯍꯥꯟꯅ ꯈꯟꯕ꯭ꯔꯥ ꯀꯃꯥꯏꯅ ꯇꯧꯏ ꯅꯪ ꯍꯥꯏꯐꯦꯠꯇꯪ ꯍꯥꯟꯅ ꯍꯥꯏꯌꯣ ꯑꯩ ꯍꯥꯟꯅ ꯁꯨꯡꯊꯥ ꯊꯥꯖꯗꯦ ꯁꯨꯃꯥꯏꯅꯒ ꯑꯩꯈꯣꯏꯒꯤ ꯀꯩꯅꯣ ꯇꯧꯔꯛꯀꯅꯤꯒꯁꯦ ꯑꯩ ꯑꯍꯥꯟꯕꯗꯗꯤ ꯑꯗꯨꯝ ꯈꯜꯂꯝꯕꯨꯗꯤ ꯈꯜꯂꯦꯕꯀꯣ ꯃꯦꯗꯤꯀꯦꯜ ꯀꯣꯂꯦꯖꯇ ꯇꯝꯕꯁꯦ ꯑꯗꯣ ꯁꯨꯃꯥꯏꯅ ꯐꯪꯒꯅꯤ ꯀꯥꯏꯗꯤ ꯑꯗꯨꯝ ꯊꯥꯖꯔꯨꯗꯕꯗꯣ ꯑꯗꯣ ꯏꯆꯟ ꯂꯤꯁꯤꯄ꯭ꯔꯤꯌꯥꯒꯤ ꯀꯩꯅꯣꯗꯒꯤꯗꯤ ꯐꯪꯖꯔꯦ ꯍꯥꯏꯇꯥꯔꯦ ꯍꯣꯏ ꯍꯣꯏ ꯑꯗꯣ ꯍꯔꯥꯎꯕꯁꯨ ꯐꯥꯎꯋꯦ ꯍꯣꯏ ꯅꯪ ꯁꯨꯃꯥꯏꯅ ꯇꯤꯀꯦꯠꯀ ꯀꯛꯄꯁꯤꯗ ꯀꯩꯗꯧꯏ ꯈꯪꯗꯦ ꯆꯠꯇꯣꯔꯦ ꯍꯥꯏꯕꯒꯤ ꯍꯔꯥꯎꯕꯗꯣ ꯑꯗꯨꯒꯤ ꯍꯣꯏ ꯍꯣꯏ ꯏꯁꯥꯗ ꯈꯤꯇꯪ ꯀꯩꯅꯣ ꯇꯧꯋꯦ ꯑꯦꯛꯁꯥꯏꯠꯃꯦꯟ ꯂꯩꯕꯗꯣ ꯍꯣꯏ ꯑꯗꯨ ꯍꯣꯏ ꯇꯧꯋꯦꯕ ꯍꯣꯏ ꯍꯣꯏ ꯅꯃꯥꯟꯅꯕꯤꯒ ꯑꯅꯧꯕ ꯑꯗꯨꯝ ꯊꯦꯡꯅꯕ ꯈꯣꯠꯄ ꯑꯥ ꯇꯧꯔꯛꯄꯁꯦ ꯅꯠꯇ꯭ꯔꯥ ꯑꯗꯨꯒ ꯑꯩꯈꯣꯏ ꯏꯃꯥꯁꯦ ꯍꯥꯏꯇꯥꯔꯦ ꯃꯄꯥꯗꯤ ꯎꯅꯗ꯭ꯔꯦ ꯃꯄꯥꯁꯦ ꯁꯨꯝ ꯃꯣꯏꯁꯨ ꯂꯧꯁꯤꯡ ꯎꯔꯒ ꯈꯔ ꯆꯥꯖꯕ ꯍꯥꯏꯕ ꯇꯥꯔꯦ ꯗꯨꯀꯥꯟ ꯃꯆꯥ ꯑꯃ ꯇꯦꯛ ꯇꯦꯛ ꯐꯝꯃꯒ ꯍꯤꯡꯅꯕ ꯍꯣꯠꯅꯕꯅꯤ ꯃꯆꯤꯟ ꯃꯅꯥꯎꯁꯨ ꯌꯥꯝꯕ ꯍꯥꯏꯇꯥꯔꯦ ꯑꯗꯨꯅ ꯁꯦꯝꯕ ꯍꯣꯠꯅꯕꯗ ꯑꯋꯥꯕ ꯍꯥꯏꯕꯗꯨꯅꯤ ꯑꯗꯨꯒ ꯉꯥꯁꯨ ꯍꯟꯗꯛ ꯏꯁꯤꯡ ꯆꯥꯎꯕ ꯈꯣꯠꯄꯗ ꯌꯥꯝ ꯁꯤ ꯈꯣꯠꯇꯅ ꯇꯧꯗꯅ ꯗꯁꯥꯁꯨ ꯌꯥꯝ ꯇꯥꯔꯦ ꯍꯥꯏꯇꯥꯔꯦ ꯗꯥꯎꯁꯦ ꯌꯥꯗꯕ ꯍꯥꯏꯇꯥꯔꯦ ꯑꯗꯣ ꯏꯃꯥꯗ ꯑꯩꯅ ꯂꯥꯛꯆꯅꯤꯡꯕ ꯋꯥꯐꯝꯁꯦ ꯁꯨꯃꯥꯏꯅ ꯏꯆꯥꯅꯨꯄꯤꯁꯦ ꯁꯨꯝ ꯃꯆꯥꯕꯨ ꯐꯅꯤꯡꯗꯕ ꯀꯅꯥꯕꯨ ꯂꯩꯒꯦ ꯅꯠꯇ꯭ꯔꯥ ꯑꯗꯩꯗ ꯏꯆꯥꯅꯨꯄꯤꯅ ꯁꯨꯃꯥꯏꯅ ꯃꯦꯗꯤꯀꯦꯜ ꯀꯣꯂꯦꯖ ꯑꯃꯗꯒ ꯁꯨꯃꯥꯏꯅ ꯁꯤꯠꯀ ꯐꯪꯉ ꯇꯝ ꯆꯠꯅꯤ ꯀꯥꯏꯅ ꯈꯜꯂꯛꯄꯁꯦ ꯃꯪꯒ ꯆꯞ ꯃꯥꯟꯅꯩꯗꯕꯨ ꯏꯃꯥꯗꯤ ꯆꯥꯡꯉꯩ ꯑꯗꯒꯤ ꯁꯨꯝ ꯅꯨꯄꯤꯗꯨꯅ ꯇꯧꯕꯤꯔꯛꯇꯅ ꯁꯨꯃꯥꯏꯅ ꯇꯝꯗꯅꯒ ꯇꯝꯅꯤ ꯀꯥꯏꯅ ꯇꯧꯗꯤ ꯏꯃꯥꯗꯤ ꯃꯪꯒꯨꯝꯕꯅꯤ ꯑꯗꯨꯕꯨ ꯇꯝꯍꯟꯕꯤꯗꯧꯔꯦ ꯍꯧꯖꯤꯛ ꯆꯥꯡꯉꯩꯒꯤ ꯃꯥꯏꯀꯩꯗꯒꯤ ꯑꯩ ꯑꯐꯕꯗ ꯑꯣꯏꯁꯅꯨ ꯏꯁꯨꯗꯨꯁꯨ ꯀꯣ ꯍꯣꯏ ꯍꯣꯏ ꯆꯥꯡꯉꯩꯁꯨ ꯑꯐꯕ ꯑꯣꯏꯌꯣ ꯑꯗꯒꯤ ꯏꯆꯥꯅꯨꯄꯤꯁꯨ ꯑꯐꯕ ꯑꯣꯏꯕ ꯏꯃꯥꯅ ꯈꯜꯂꯤꯁꯦ ꯁꯤꯗ ꯁꯦꯝꯕ ꯃꯤ ꯑꯃ ꯑꯣꯏꯈꯤꯕꯅ ꯑꯗꯨꯝ ꯈꯜꯂꯦ ꯍꯣꯏ ꯍꯣꯏ ꯑꯐꯕꯗ ꯑꯣꯏꯌꯣ ꯅꯣꯏꯁꯨ ꯇꯧꯕꯗ ꯑꯉꯥꯡ ꯅꯨꯄꯤꯗꯨꯁꯨ ꯑꯐꯕꯗ ꯑꯣꯏꯁꯅꯨ ꯑꯗꯨ ꯃꯉꯥꯏ ꯏꯃꯥꯅ ꯍꯥꯏꯅꯤꯡꯉꯥꯏ ꯂꯩꯇꯦ ꯍꯣꯏ ꯑꯩ ꯁꯤꯗꯩ ꯍꯦꯟꯅ ꯅꯥꯇꯩ ꯆꯥꯗꯕ ꯍꯥꯏꯁꯦ ꯂꯩꯇꯦ ꯏꯃꯥꯁꯦ ꯌꯥꯝ ꯅꯥꯇꯩ ꯆꯥꯗ꯭ꯔꯦ ꯑꯗꯨꯕꯨ ꯅꯣꯏꯅ ꯂꯦꯝ ꯐꯍꯟꯕꯤꯔꯤꯁꯦ ꯅꯨꯡꯉꯥꯏꯖꯩ ꯍꯣꯏ ꯑꯩꯈꯣꯏꯒꯤ ꯔꯤꯌꯥꯖꯨ ꯍꯥꯏꯕ ꯇꯥꯔꯦ ꯃꯔꯨ ꯑꯣꯏꯅ ꯍꯦꯟꯅ ꯃꯥꯏ ꯄꯥꯛꯄ ꯍꯦꯟꯅ ꯍꯣꯠꯅꯔꯒ ꯍꯥꯏꯇꯥꯔꯦ ꯀꯣꯂꯦꯖꯀꯤ ꯇꯣꯞꯄꯔꯒ ꯑꯣꯏꯗꯅ ꯒꯣꯜ ꯃꯦꯗꯜꯒ ꯄꯨꯔꯛꯇꯅ ꯍꯥꯏꯇꯥꯔꯦꯀꯣ ꯄꯨꯟꯁꯤ ꯑꯁꯤ ꯑꯩꯈꯣꯏꯅ ꯍꯣꯠꯅꯕꯕꯨ ꯂꯦꯞꯇ꯭ꯔꯗꯤ ꯑꯗꯨꯝ ꯃꯥꯏ ꯄꯥꯛꯏ ꯍꯥꯏꯇꯥꯔꯦꯀꯣ ꯏꯁꯥꯗ ꯏꯃꯨꯡ ꯃꯅꯨꯡꯒꯤ ꯑꯋꯥꯕꯁꯤ ꯅꯥꯀꯟꯗ ꯉꯥꯛꯇꯪ ꯊꯝꯃꯝꯃꯒ ꯆꯍꯤ 3-4 ꯈꯤꯇꯪ ꯃꯤꯠ ꯅꯥ ꯆꯦꯠ ꯑꯣꯏꯁꯤꯜꯂꯒ ꯍꯥꯏꯇꯥꯔꯦ ꯅꯠꯇ꯭ꯔꯥ ꯀꯟꯅ ꯍꯣꯠꯅꯔꯤ ꯃꯥꯏ ꯄꯥꯛꯏ ꯑꯋꯥꯕꯁꯨ ꯀꯣꯛꯄ ꯑꯣꯏꯁꯅꯨ ꯅꯪꯅꯁꯨ ꯍꯥꯏꯇꯥꯔꯦ ꯃꯥꯏ ꯄꯥꯛꯄꯗ ꯑꯩꯈꯣꯏ ꯃꯌꯥꯝꯒꯤ ꯃꯅꯤꯄꯨꯔꯒꯤꯁꯨ ꯃꯥꯏ ꯄꯥꯛꯄꯅꯤꯀꯣ ꯍꯦꯟꯅ ꯑꯐꯕ ꯑꯣꯏꯔꯁꯅꯨꯀꯣ ꯐꯔꯦ ꯌꯥꯝ ꯅꯨꯡꯉꯥꯏꯔꯦ